Baba, khong leithe ko nupa do laktre ne. Magi sak saruk tu yen tha do khrage. Kari ke? Yengi sak saruk tu nang chathokrabo. Ikai ga dabadi nang ne. Aina kai do wei kai do ba. Sigi hakjang sigi da makta ne. Mi myam sina ne. Sel mayam tha da khazani ko. ꯄꯨꯝꯅꯃꯛ ꯐꯠꯇꯕꯤ ꯉꯥꯛꯇꯅꯤ ꯑꯗꯣꯝꯒꯤ ꯊꯕꯛꯇꯅꯦ ꯃꯥꯏ ꯑꯣꯟꯁꯤꯟꯕꯤꯔꯨꯔꯣ ꯑꯗꯨꯒ ꯃꯥꯕꯨ ꯌꯥꯝ ꯊꯨꯅ ꯊꯥꯗꯣꯛꯄꯤꯔꯣ ꯃꯥꯕꯨ ꯂꯧꯊꯣꯛꯅꯕꯒꯤ ꯋꯥꯐꯝꯗꯣ ꯑꯃꯨꯛ ꯍꯧꯗꯣꯛꯄꯤꯔꯛꯅꯨ ꯁꯣꯝ ꯊꯥꯗꯣꯏꯗꯒꯤ ꯀꯌꯥ ꯄꯥꯝꯕꯤꯒꯦ ꯃꯥꯅ ꯀꯌꯥ ꯇꯥꯟꯕ ꯉꯝꯃꯤ ꯆꯠꯈ ꯆꯠꯂꯣ ꯐꯠꯇꯕ ꯄꯥꯌꯥꯡꯈꯩꯅ ꯍꯤꯡꯂꯦꯛꯀꯦ ꯀꯥꯏ ꯈꯜꯂꯤꯔꯣ ꯅꯪ ꯀꯔꯝꯕ ꯃꯤꯅꯣ ꯍꯥꯏꯕꯗꯣ ꯑꯩ ꯐꯖꯅ ꯈꯪꯉꯦ ꯅꯪ ꯃꯔꯧ ꯌꯥꯝ ꯂꯩꯕ ꯃꯤꯅꯦ ꯅꯨꯡꯁꯤꯕ ꯅꯪꯒꯤ ꯅꯁꯦꯛꯅ ꯉꯥꯜꯅ ꯇꯥꯗꯔꯦ ꯊꯃꯣꯏ ꯄꯥꯝꯃꯨꯕ ꯅꯪꯒꯤ ꯅꯨꯡꯁꯤ ꯋꯥꯍꯩꯅ ꯂꯧꯁꯨꯝꯕꯤꯔꯦ ꯑꯩꯕꯨ ꯅꯪꯇꯒꯤꯅꯤ ꯑꯩꯁꯦ ꯁꯥꯒꯠꯂꯤꯕ ꯃꯪꯂꯥꯟ ꯑꯁꯦ ꯀꯥꯏꯍꯟꯕꯤꯔꯝꯒꯅꯨ ꯄꯨꯟꯁꯤꯒꯤ ꯂꯥꯏꯍꯧꯒꯤ ꯆꯥꯡ ꯑꯣꯟꯕꯗꯕꯨ ꯀꯔꯤ ꯅꯣꯏꯒꯤ ꯊꯔꯃꯣ ꯇꯦꯝꯄꯔꯦꯆꯔ ꯆꯪꯕ꯭ꯔꯣ ꯍꯥꯏꯁꯦ ꯑꯩꯈꯣꯏꯗꯤ ꯂꯥꯏꯅꯅꯦ ꯈꯨꯠꯅꯅꯦ ꯊꯝꯃꯒ ꯑꯗꯨꯝ ꯍꯥꯏꯕꯤꯒꯦ ꯀꯌꯥꯝ ꯁꯥꯏ ꯁꯥꯗꯦ ꯑꯗꯨꯗꯤ ꯍꯥꯏꯔꯣꯗꯅ ꯑꯩꯁꯦ ꯀꯌꯥꯝ ꯁꯥꯏ ꯁꯥꯗꯦ ꯍꯥꯏꯁꯦ Mana pamjaba mafamda yum pankhiba haibase. Aigidi laibok phabani. Mapani ngammi haidana ishagi apambagi mayokta thajaba yonjaba haibase. Makhoida su nungaijadaba. Leikaina su kana kani kaya ngangnabado. Ipati tawro. ꯀꯔꯤꯒꯨꯝꯕ ꯂꯤꯁꯤꯡ ꯂꯥꯛ ꯑꯃꯒꯤ ꯃꯅꯨꯡꯗ ꯑꯃꯇꯪ ꯑꯣꯏꯔꯕꯁꯨ ꯌꯨꯝ ꯄꯥꯟꯕꯕꯨ ꯐꯪꯂꯕꯗꯤ ꯍꯥꯏꯗꯨꯅ ꯑꯩ ꯏꯁꯥꯅ ꯏꯁꯥꯒꯤ ꯋꯥꯁꯛ ꯉꯥꯛꯄ ꯉꯝꯈꯤꯗꯦ ꯃꯥꯅꯕꯨ ꯅꯪ ꯂꯧꯁꯟꯕꯤꯒꯦ ꯍꯥꯏꯔꯗꯤ ꯏꯕꯦꯝꯃ ꯅꯪ ꯆꯠꯂꯣ ꯃꯥꯒꯤ ꯃꯅꯥꯛꯇ ꯂꯩꯔꯕꯗ ꯏꯅꯥꯛꯇ ꯂꯦꯡꯗ ꯂꯦꯞꯂꯕꯗ ꯈꯣꯡꯐꯝ ꯍꯣꯡꯗ ꯂꯩꯔꯕꯗ ꯏꯅꯥꯛꯇ ꯂꯦꯡꯗ ꯂꯦꯞꯂꯕꯗ ꯈꯣꯡꯐꯝ ꯍꯣꯡꯗ ꯂꯦꯞꯐꯝꯗꯨꯅ ꯄꯨꯟꯁꯤ ꯈꯣꯡꯆꯠ ꯇꯥꯛꯂꯝꯒꯅꯤ ꯅꯪꯕꯨ ꯅꯨꯡꯁꯤ ꯀꯜꯂꯛꯁꯅꯨ ꯅꯣꯡꯗꯝꯕ ꯃꯥꯁꯨ ꯁꯤꯡꯂꯕ ꯑꯩꯒꯤ ꯅꯨꯡꯁꯤꯕꯗ ꯂꯤꯅꯁꯅꯨ ꯄꯥꯜꯁꯤꯡꯁꯨ ꯋꯥꯔꯤ ꯑꯣꯏꯅ ꯑꯃꯨꯛꯇꯪꯗꯤ ꯑꯁꯦꯡꯕ ꯅꯨꯄꯤ ꯍꯥꯏꯕꯗꯣ ꯑꯩꯁꯨ ꯑꯣꯏꯅꯤꯡꯉꯤ ꯑꯩ ꯃꯄꯨꯡ ꯐꯥꯗꯅ ꯂꯣꯏꯁꯤꯟꯈꯤꯕ ꯄꯨꯟꯁꯤ ꯍꯥꯏꯕꯗꯣ ꯑꯩ ꯄꯥꯝꯗꯦ ꯏꯟꯗꯣꯝꯆꯥꯅ ꯌꯥꯕꯤꯔꯕꯗꯤ ꯑꯃꯨꯛꯇꯪꯗꯤ ꯅꯆꯥꯕꯨ ꯌꯥꯏꯐꯕ ꯃꯪꯒꯣꯜ ꯄꯤꯕꯤꯌꯨ ꯆꯠꯂꯣ ꯅꯪ ꯆꯠꯂꯣ